ꯃꯌꯥꯝ ꯑꯩꯈꯣꯏꯁꯦ ꯍꯧꯖꯤꯛꯁꯦ ꯃꯤ ꯂꯩꯇꯕ ꯌꯥꯎꯔꯤꯑꯕꯀꯣ ꯑꯗꯨꯗꯨꯒꯤ ꯑꯩꯈꯣꯏꯁꯦ ꯃꯦꯔꯥꯃꯦꯁ ꯆꯥꯔꯤ ꯍꯥꯏꯇꯥꯔꯦꯀꯣ ꯑꯗꯨꯗꯨꯒꯤ ꯑꯩꯁꯦ ꯃꯦꯔꯥꯃꯦꯁꯁꯦ ꯑꯁ ꯆꯥꯅꯤꯡꯗꯕꯅꯗꯤ ꯂꯣꯏꯔꯕꯅꯤ ꯑꯗꯨ ꯆꯥꯗ ꯌꯥꯗꯕꯒꯤ ꯎꯄꯥꯏ ꯂꯩꯇꯕꯒꯤ ꯆꯥꯔꯤꯅꯤꯀꯣ ꯃꯦꯔꯥꯃꯦꯁꯁꯦ ꯑꯩꯁꯦ ꯍꯋꯥꯏ ꯑꯃ ꯊꯣꯡꯖꯤꯜꯂꯒꯦ ꯑꯗꯨꯒ ꯑꯂꯨ ꯑꯃ ꯉꯧꯔꯒꯦꯅ ꯈꯜꯂꯦꯕ ꯑꯗꯣ ꯍꯋꯥꯏꯁꯦ ꯁꯣꯛꯀꯅꯤꯀꯣ ꯑꯩꯅ ꯊꯣꯡꯗꯣꯏꯁꯦ ꯑꯗꯣ ꯑꯗꯨꯝ ꯌꯦꯡꯃꯤꯟꯅꯔꯁꯦ ꯁꯤꯗꯤꯅ ꯑꯂꯨ ꯁꯥꯛ ꯇꯧꯒꯦꯀꯣ ꯑꯩꯁꯦ ꯑꯂꯨ ꯉꯧꯔꯒ ꯃꯪꯒꯟ ꯑꯀꯦꯝꯕꯗꯣ ꯑꯗꯨꯗꯨꯒ ꯆꯥꯏꯔꯒ ꯆꯥꯕꯗꯣ ꯑꯗꯨꯗ ꯍꯥꯎꯕꯅꯦꯕꯀꯣ ꯑꯗꯨꯗ ꯄꯥꯝꯃꯛꯑꯕ ꯑꯗꯣ ꯑꯩꯒꯤ ꯑꯂꯨꯁꯦ ꯌꯥꯝꯗꯤ ꯂꯤꯌꯦꯕ ꯍꯧꯖꯤꯛꯁꯦ ꯑꯂꯨꯁꯦ ꯂꯤꯕ ꯃꯇꯝꯁꯨ ꯑꯣꯏꯕꯅꯤꯅꯀꯣ ꯃꯇꯨꯡꯁꯨ ꯌꯥꯝ ꯆꯣꯡꯉꯦ ꯑꯗꯣ ꯑꯁ ꯈꯦꯠꯄꯗ ꯌꯥꯝ ꯋꯥꯡ ꯈꯦꯠꯂꯦ ꯍꯥꯏꯇꯥꯔꯦ ꯌꯥꯝ ꯅꯨꯡꯉꯥꯏꯇꯦ ꯈꯦꯠꯄ ꯑꯂꯨꯁꯦ ꯌꯥꯝꯅ ꯂꯤꯕ ꯑꯂꯨ ꯑꯔꯤꯕ ꯑꯣꯏꯕꯒꯤꯀꯣ ꯈꯣꯛꯄ ꯌꯥꯝ ꯅꯨꯡꯉꯥꯏ ꯑꯂꯨꯁꯦ ꯌꯥꯝ ꯆꯠꯇ꯭ꯔꯦ ꯍꯥꯏꯕ ꯑꯂꯨꯁꯦ ꯍꯜꯂꯛꯑꯦ ꯍꯋꯥꯏ ꯊꯣꯡꯕꯒ ꯑꯂꯨ ꯉꯧꯕꯒ ꯆꯥꯒꯦ ꯁꯤꯅ ꯉꯧꯔꯤꯁꯤꯅ ꯑꯃꯨꯛ ꯅꯨꯡꯊꯤꯟꯒꯤꯅꯤꯀꯣ ꯅꯨꯡꯊꯤꯟꯒꯤ ꯏꯆꯥꯅꯨꯄꯤꯗꯣ ꯃꯥ ꯉꯁꯥꯏ ꯆꯔꯥ ꯋꯥꯟꯅꯕ ꯆꯥꯛꯁꯦ ꯂꯩꯇ꯭ꯔꯦꯕ ꯑꯗꯨꯗꯒꯤ ꯃꯥꯗꯣ ꯀꯩꯝꯇ ꯆꯥꯗꯅꯗꯤ ꯇꯨꯏꯁꯟꯗꯣ ꯆꯠꯄ ꯌꯥꯗꯕꯅꯤꯅ ꯑꯩꯈꯣꯏꯒꯤ ꯊꯣꯡꯆꯣꯛ ꯇꯔꯥ ꯄꯤꯕ ꯄꯦꯀꯦꯠ ꯂꯩꯗꯥꯏꯅꯦ ꯑꯗꯨ ꯄꯦꯀꯦꯠ ꯑꯅꯤꯈꯛꯇꯣ ꯉꯧꯁꯟꯕꯤꯔꯦ ꯑꯗꯨꯒ ꯃꯥꯗꯣ ꯆꯥꯔꯒ ꯆꯠꯅꯕꯅ ꯅꯠꯇ ꯇꯥꯔꯗꯤ ꯍꯣꯔꯦꯟ ꯃꯥꯗꯣ ꯃꯕꯨꯛ ꯌꯥꯝ ꯂꯥꯝꯒꯗꯕ ꯇꯨꯏꯁꯟꯗꯨꯁꯨ ꯃꯇꯝꯗꯣ ꯌꯥꯝ ꯁꯥꯡꯕꯅꯤꯅꯀꯣ ꯇꯝꯃꯤꯗꯣ ꯑꯗꯨ ꯅꯨꯄꯥꯅ ꯁꯥꯟꯅꯕ ꯃꯆꯟ ꯑꯔꯤꯕ ꯇꯧꯔꯒ ꯑꯗꯨꯝ ꯉꯧꯁꯟꯈ꯭ꯔꯦ ꯃꯆꯨ ꯈꯔꯁꯨ ꯑꯗꯨꯝ ꯊꯥꯛꯆꯟꯈ꯭ꯔꯦ ꯁꯣꯌꯥꯕꯤꯟꯁꯨ ꯇꯣꯃꯦꯇꯣ ꯁꯣꯁ ꯑꯝꯇ ꯂꯩꯇ꯭ꯔꯕ ꯇꯧꯔꯤꯁꯦ ꯑꯗꯨꯝ ꯄꯥꯡꯅ ꯁꯥꯟꯅꯕ ꯑꯗꯨꯝ ꯉꯧꯁꯜꯂꯒ ꯄꯤꯖꯔꯦ ꯍꯥꯎꯁꯨ ꯑꯗꯨꯝ ꯍꯥꯎꯕꯗꯤ ꯍꯥꯎꯔꯝꯃꯦ ꯑꯩꯅ ꯇꯨ ꯈꯥꯡꯗ ꯆꯥꯕ
sẽ lọ ấy à đấy thế như lọ चलो यार ठीक है चलो